ꯏꯌꯥꯝꯕ, ꯅꯨꯃꯤꯠꯇꯨꯒꯤ ꯅꯨꯃꯤꯗꯥꯡ ꯋꯥꯏꯔꯝꯗ ꯑꯩ ꯏꯌꯥꯝꯕꯒꯤ ꯌꯨꯝ ꯊꯤꯗꯨꯅ ꯂꯩꯔꯦꯜꯒ ꯑꯃꯨꯛꯇꯪꯗꯤ ꯎꯅꯍꯟꯒꯦ ꯈꯟꯅ ꯂꯥꯛꯈꯤ꯫ ꯑꯗꯨꯕꯨ ꯗꯦꯜꯂꯤ ꯆꯠꯈꯤ ꯍꯥꯏꯗꯨꯅ ꯂꯩꯔꯝꯗ꯭ꯔꯦ꯫ ꯏꯃꯥꯗꯒꯤ ꯅꯝꯕꯔ ꯂꯧꯗꯨꯅ ꯍꯜꯂꯛꯏ꯫ ꯐꯣꯟꯁꯨ ꯑꯗꯨꯃꯛ ꯆꯠꯈꯤꯗ꯭ꯔꯦ꯫ ꯑꯣ, ꯑꯩꯅ ꯑꯥꯗ ꯂꯩꯔꯤꯀꯥꯟ ꯏꯃꯥꯅ ꯃꯤ ꯂꯥꯛꯑꯝꯃꯦ ꯍꯥꯏꯕꯗꯣ ꯅꯪ ꯁꯣꯏꯗꯅ ꯑꯣꯏꯒꯅꯤ ꯑꯗꯨꯗꯤ꯫ ꯍꯣꯏ, ꯑꯩ ꯐꯣꯟ ꯌꯥꯝꯅ ꯇꯧꯖꯔꯛꯑꯝꯕꯅꯤ꯫ ꯏꯌꯥꯝꯕꯒꯤ ꯅꯝꯕꯔꯗꯤ ꯁ꯭ꯋꯤꯆ ꯑꯣꯐ ꯍꯥꯏꯔꯛꯏ꯫ ꯎꯄꯥꯏ ꯂꯩꯈꯤꯗ꯭ꯔꯦ꯫ ꯑꯗꯨꯅꯤ ꯚꯥꯏ, ꯑꯩꯅꯁꯨ ꯅꯉꯣꯟꯗ ꯐꯣꯟ ꯍꯟꯖꯤꯟ ꯍꯟꯖꯤꯟ ꯇꯧꯏ꯫ ꯅꯪ ꯑꯣꯐ ꯑꯗꯨꯝ ꯂꯩ꯫ ꯑꯩꯈꯣꯏ ꯀꯅꯥꯝꯇ ꯎꯄꯥꯏ ꯂꯩꯈꯤꯗꯕꯅꯤ꯫ ꯆꯨꯝꯂꯦꯟ ꯋꯥꯔꯤꯁꯤꯡꯗꯨ ꯇꯥꯔꯒ ꯃꯃꯥꯏꯗꯨ ꯃꯈꯨꯠ ꯑꯅꯤꯅ ꯈꯨꯝꯖꯤꯜꯂꯒ ꯀꯞꯄꯤ꯫ ꯃꯥ ꯃꯁꯥꯅ ꯃꯁꯥꯗ ꯌꯥꯝꯅ ꯋꯥꯔꯧꯖꯔꯛꯏ꯫ ꯃꯥꯅ ꯐꯣꯟ ꯁ꯭ꯋꯤꯆ ꯑꯣꯐ ꯇꯧꯔꯝꯗ꯭ꯔꯕꯗꯤ ꯑꯁꯤ ꯌꯧꯅ ꯅꯤꯡꯉꯝꯗꯕ ꯄꯣꯛꯂꯝꯗꯕꯁꯨ ꯌꯥꯏ꯫ ꯃꯗꯨ ꯈꯟꯅ ꯃꯥ ꯃꯇꯣꯝꯇ ꯋꯥꯔꯧꯔꯤ꯫ ꯃꯈꯨꯠ ꯑꯅꯤꯅ ꯃꯃꯥꯏꯗꯣ ꯑꯃꯨꯛꯇꯪ ꯅꯥꯟꯊꯔꯒ, "ꯚꯥꯏ, ꯑꯩꯁꯦ ꯌꯥꯝꯅ ꯐꯠꯇꯕ ꯍꯥꯏꯗꯨ ꯑꯣꯏꯔꯦ ꯚꯥꯏ꯫ ꯑꯩꯅ ꯃꯥꯕꯨ ꯌꯥꯝ ꯋꯥꯍꯟꯈ꯭ꯔꯦ꯫ ꯃꯥ ꯌꯥꯝ ꯋꯥꯔꯝꯒꯅꯤ ꯚꯥꯏ꯫ ꯑꯩ ꯍꯧꯖꯤꯛ ꯀꯩꯗꯧ ꯍꯥꯏꯕꯅꯣ? ꯑꯩ ꯀꯣꯜꯀꯇꯥ ꯆꯠꯇꯨꯅ ꯑꯩꯒꯤ ꯇꯣꯟꯕꯨ ꯐꯪꯅꯕ ꯊꯤꯗꯕ ꯌꯥꯗꯦ꯫ ꯑꯩ ꯍꯧꯖꯤꯛ ꯀꯣꯜꯀꯇꯥ ꯆꯠꯈꯤ꯫ ꯑꯩꯅ ꯑꯁꯦꯡꯕ ꯈꯪꯂꯝꯂꯕꯗꯤ ꯑꯁꯨꯝꯅꯗꯤ ꯇꯧꯔꯝꯂꯣꯏ ꯚꯥꯏ꯫" "ꯁꯤ, ꯑꯝꯇ ꯇꯞꯊꯈꯣ꯫ ꯆꯠꯂꯁꯨ ꯀꯔꯤ ꯀꯃꯥꯏꯅ ꯇꯧꯕ ꯃꯣꯏ ꯇꯥꯃꯣꯆꯧꯒꯤ ꯑꯣꯐꯤꯁ ꯄꯥꯎꯅꯥ ꯕꯖꯥꯔꯗ ꯍꯥꯟꯅ ꯆꯠꯂꯨꯔꯒ ꯍꯪꯁꯤ꯫" "ꯍꯣꯏ, ꯂꯥꯛꯑꯣ ꯆꯠꯁꯤ ꯚꯥꯏ꯫" ꯍꯨꯟꯕꯗ ꯑꯃꯨꯛ ꯑꯣꯟꯁꯤꯟꯗꯨꯅ, "ꯍꯨꯟꯕ, ꯑꯩꯈꯣꯏ ꯑꯃꯨꯛ ꯆꯠꯂꯨꯈꯤꯒꯦ꯫" "ꯍꯣꯏ ꯇꯥꯃꯣ, ꯂꯩꯔꯦꯜꯒꯤ ꯄꯥꯎ ꯍꯦꯛ ꯂꯩꯕꯒ ꯅꯅꯥꯎꯗꯁꯨ ꯍꯥꯏꯕꯤꯔꯛꯑꯣ꯫ ꯅꯅꯥꯎꯒꯤ ꯅꯝꯕꯔ ꯄꯤꯖꯔꯛꯀꯦ꯫" ꯐꯣꯟ ꯅꯝꯕꯔ ꯄꯤꯅꯔꯒ ꯆꯨꯝꯂꯦꯟ, ꯔꯥꯍꯨꯜ, ꯍꯨꯟꯕ ꯍꯣꯏꯗꯒꯤ ꯊꯣꯛꯂꯛꯂꯒ ꯑꯆꯧꯕꯒꯤ ꯑꯣꯐꯤꯁ SBIꯗ ꯂꯥꯛꯏ꯫ ꯂꯝꯕꯤꯗ ꯑꯅꯤꯗꯨ ꯔꯥꯍꯨꯜꯅ, "ꯚꯥꯏ, ꯄꯨꯡꯁꯦ ꯈꯔꯗꯤ ꯉꯜꯂꯤ꯫" ꯆꯨꯝꯂꯦꯟ ꯈꯨꯗꯥꯡ ꯘꯔꯤꯗꯨ ꯐꯠ ꯍꯥꯏꯒꯠꯂꯒ ꯌꯦꯡꯉꯤ꯫ ꯄꯨꯡꯗꯤ 8ꯒ ꯃꯤꯅꯠ 20 ꯆꯠꯂꯤ꯫ "8ꯒ ꯃꯤꯅꯠ 20ꯗꯤ ꯆꯠꯂꯤ ꯚꯥꯏ꯫ ꯃꯄꯥꯟꯗꯗꯤ ꯂꯥꯛꯅꯗꯣꯏ ꯑꯣꯏꯅꯤ꯫ ꯑꯅꯛꯄꯗ ꯉꯥꯏꯍꯥꯛ ꯉꯥꯏꯔꯁꯤ꯫" ꯑꯅꯤꯗꯨ ꯉꯥꯏꯍꯥꯛ ꯉꯥꯏꯔꯤ꯫ ꯄꯨꯡꯁꯨ ꯇꯥꯁꯤꯜꯂꯛꯇꯨꯅ ꯑꯣꯐꯤꯁꯀꯤ ꯃꯤ ꯂꯥꯛꯅꯕꯁꯨ ꯍꯧꯔꯤ꯫ ꯁꯣꯝꯗꯅ ꯆꯨꯝꯂꯦꯟꯒꯤ ꯃꯃꯥꯅ ꯃꯆꯥꯅꯨꯄꯥꯅ ꯉꯟꯇꯥ ꯊꯣꯛꯈꯤꯕꯗꯒꯤ ꯍꯟꯖꯤꯜꯂꯛꯇꯕꯗ ꯄꯥꯈꯠꯇꯅ ꯐꯣꯟ ꯇꯧꯁꯤꯜꯂꯛꯏ꯫ ꯍꯜꯂꯣ, ꯏꯃꯥ꯫ ꯕꯨꯡꯉꯣ, ꯏꯆꯥꯕꯨ ꯀꯥꯏꯗ ꯂꯩꯒꯦ? ꯍꯜꯂꯛꯈꯤꯔꯣꯏꯗ꯭ꯔꯣ? ꯑꯩ ꯉꯥꯏꯍꯥꯛ ꯋꯥꯠꯂꯤ, ꯏꯃꯥ꯫ ꯀꯩ ꯍꯥꯏꯒꯦ? ꯅꯪꯕꯨ ꯊꯕꯛꯀ ꯆꯠꯂꯔꯣꯏꯗ꯭ꯔꯣ? ꯉꯁꯤꯗꯤ ꯆꯠꯂꯔꯣꯏ꯫ ꯊꯝꯃꯦ, ꯏꯃꯥ꯫ ꯃꯃꯥꯅ ꯃꯈꯥ ꯇꯥꯕ ꯅꯪꯗ꯭ꯔꯤꯉꯩ ꯆꯨꯝꯂꯦꯟ ꯐꯣꯟꯗꯨ ꯀꯛꯊꯠꯂꯤ꯫ ꯑꯃꯨꯛ ꯕꯦꯡꯛꯇ ꯆꯪꯉꯛꯇꯨꯅ ꯑꯆꯧꯕꯒꯤ ꯇ꯭ꯔꯥꯟꯁꯐꯔ ꯇꯧꯈꯤꯕ ꯃꯐꯝ ꯕꯦꯡꯛꯇꯒꯤ ꯂꯣꯏꯅ ꯍꯪꯂꯤ, ꯑꯦꯗ꯭ꯔꯦꯁ ꯂꯧꯔꯤ, ꯑꯗꯨꯒ ꯑꯅꯤꯗꯣ ꯑꯃꯨꯛ ꯊꯣꯛꯂꯛꯏ꯫ ꯆꯨꯝꯂꯦꯟ ꯀꯣꯜꯀꯇꯥꯗ ꯆꯠꯇꯨꯅ ꯂꯩꯔꯦꯜꯕꯨ ꯊꯤꯔꯨꯔꯒꯦ ꯆꯞ ꯌꯨꯡꯅ ꯂꯦꯞꯂꯤ꯫ ꯁꯨꯁꯃꯤꯅ ꯃꯃꯥ ꯃꯄꯥꯗ ꯇꯥꯛꯄꯗꯒꯤ ꯃꯄꯥ ꯁꯅꯥꯍꯜꯅ ꯆꯨꯝꯂꯦꯟꯒꯤ ꯃꯄꯥ ꯔꯥꯖꯦꯟꯗ ꯐꯣꯟ ꯇꯧꯔꯛꯏ꯫ ꯂꯥꯛꯂꯤꯕ ꯐꯣꯟꯗꯨ ꯎꯕꯗ ꯔꯥꯖꯦꯟ ꯄꯥꯏꯅꯤꯡꯕ ꯄꯣꯛꯇ꯭ꯔꯤ ꯉꯁꯤꯗꯤ, ꯑꯗꯨꯕꯨ ꯇꯉꯥꯏ ꯐꯗꯅ ꯄꯥꯏꯈꯠꯂꯛꯏ꯫ ꯍꯜꯂꯣ꯫ ꯁꯅꯥꯍꯜꯅ, ꯏꯇꯥꯎ, ꯀꯩꯗꯧꯕꯤꯔꯤꯒꯦ? ꯁꯨꯝ ꯂꯩꯔꯝꯕꯅꯤ, ꯏꯇꯥꯎ꯫ ꯏꯇꯥꯎ, ꯅꯆꯥꯅꯨꯄꯥꯁꯨ ꯊꯣꯛꯂꯛꯏ꯫ ꯑꯗꯨꯅ ꯍꯥꯏꯅꯈꯤꯕꯒꯤ ꯃꯇꯨꯡ ꯏꯟꯅ ꯀꯔꯤ ꯅꯨꯃꯤꯠꯇ ꯀꯝꯗꯧꯁꯦꯕ? ꯀꯨꯊꯤ ꯅꯨꯡꯊꯤ ꯃꯣꯏ ꯃꯃꯥ ꯑꯅꯤꯅ ꯌꯦꯡꯍꯟꯕꯅ ꯐꯒꯗꯣꯔꯤꯕ꯭ꯔꯥ? ꯑꯃꯨꯛꯇꯪꯗꯤ ꯈꯟꯅꯖꯅꯤꯡꯗꯅ ꯐꯣꯟ ꯇꯧꯖꯔꯛꯏꯅꯤ꯫ ꯍꯥꯏꯔꯛꯂꯤꯕ ꯋꯥꯐꯝꯁꯤꯗ ꯔꯥꯖꯦꯟ ꯃꯊꯥ ꯁꯥꯅ, ꯏꯇꯥꯎ, ꯏꯆꯥꯅꯨꯄꯥꯁꯦ ꯊꯣꯛꯂꯛꯄꯗꯒꯤ ꯊꯕꯛ ꯆꯤꯜꯂꯤ ꯍꯥꯏꯗꯨꯅ ꯍꯟꯗꯛꯇꯤ ꯌꯨꯝꯒꯤ ꯃꯈꯥꯗ ꯉꯥꯏꯍꯥꯛꯇ ꯂꯩꯇꯦ꯫ ꯃꯥꯒ ꯎꯅꯗꯨꯅ ꯋꯥꯔꯤ ꯋꯥꯇꯥꯏ ꯁꯥꯕ ꯑꯃ ꯁꯪꯗ꯭ꯔꯤ꯫ ꯑꯩ ꯏꯆꯥꯅꯨꯄꯥꯒ ꯑꯃꯨꯛꯇ ꯀꯨꯞꯅ ꯈꯟꯅꯔꯒ ꯍꯥꯏꯖꯔꯛꯂꯒꯦ꯫ ꯁꯅꯥꯍꯜꯁꯨ, ꯍꯣꯏ, ꯍꯣꯏ, ꯅꯆꯥꯅꯨꯄꯥꯒ ꯇꯥꯟꯅꯔꯣ꯫ ꯌꯥꯔꯤꯈꯩ ꯊꯨꯖꯤꯜꯂꯛꯑꯣꯀꯣ ꯏꯇꯥꯎ꯫ ꯐꯅꯤ, ꯐꯅꯤ꯫ ꯐꯣꯟꯁꯨ ꯊꯝꯈ꯭ꯔꯦ꯫ ꯃꯄꯥ ꯔꯥꯖꯦꯟ ꯃꯊꯥ ꯁꯥꯅ ꯃꯀꯣꯛ ꯄꯥꯏꯔꯒ ꯉꯥꯏꯍꯥꯛ ꯂꯩ꯫ ꯃꯃꯥ ꯔꯤꯇꯥꯅ, ꯃꯣꯏ ꯕꯕꯥ, ꯆꯥꯛ ꯂꯣꯏꯔꯦ, ꯊꯤꯗꯣꯛꯆꯔꯝꯃꯣꯔꯥ? ꯃꯃꯥ, ꯑꯩ ꯆꯥꯛꯀ ꯆꯥꯅꯤꯡꯕ ꯐꯥꯎꯗꯦꯗ꯫ ꯅꯆꯥꯅꯨꯄꯥꯗꯨꯅ ꯅꯣꯡꯉꯥꯟꯕꯗꯒꯤ ꯊꯣꯛꯈ꯭ꯔꯤꯗꯨꯅ ꯀꯥꯏꯗꯅꯣ? ꯃꯥꯕꯨ ꯍꯜꯂꯛꯈꯤꯔꯣꯏ ꯍꯥꯏꯕ꯭ꯔꯣ? ꯑꯩꯅ ꯐꯣꯟ ꯇꯧꯗꯨꯅ ꯍꯪꯕꯗꯗꯤ ꯈꯔ ꯋꯥꯠꯈꯤꯅꯤ ꯍꯥꯏꯔꯛꯏ꯫ ꯊꯕꯛꯁꯨ ꯆꯠꯂꯣꯏꯗꯣꯏ ꯃꯥꯜꯂꯦ꯫ ꯔꯥꯖꯦꯟ, ꯃꯆꯥꯅ ꯉꯔꯥꯡ ꯎꯠꯂꯝꯂꯤꯕ ꯃꯑꯣꯡꯗꯨ ꯄꯣꯛꯄꯗꯒꯤ ꯎꯗ꯭ꯔꯤ꯫ ꯆꯨꯝꯂꯦꯟ, ꯁꯥꯎꯒꯟꯕ, ꯑꯐꯤꯡꯕ ꯑꯣꯏꯔꯕꯁꯨ ꯃꯃꯥ ꯃꯄꯥꯗ ꯑꯗꯨꯝꯅ ꯑꯃꯨꯛꯇ ꯇꯧꯈꯤꯗ꯭ꯔꯤ꯫ ꯉꯔꯥꯡꯗꯒꯤ ꯑꯍꯤꯡ ꯃꯤꯀꯨꯞ ꯑꯃꯠꯇ ꯇꯨꯝꯗ ꯋꯥꯈꯜ ꯈꯟꯕ ꯌꯥꯕ ꯈꯜꯂꯕ ꯔꯥꯖꯦꯟ ꯍꯧꯖꯤꯛꯇꯗ ꯃꯥꯒꯤ ꯈꯣꯡꯊꯥꯡ ꯂꯥꯜꯂꯦ ꯍꯥꯏꯕ ꯈꯟꯖꯔꯛꯏ꯫ ꯃꯃꯥ ꯏꯕꯦꯝꯃꯁꯨ ꯂꯩꯔꯦꯜꯅ ꯍꯧꯖꯤꯛ ꯑꯣꯏꯔꯤꯕ ꯐꯤꯕꯝ ꯈꯪꯂꯕꯁꯨ ꯃꯄꯥ ꯀꯤꯕꯅ ꯀꯩꯁꯨ ꯍꯥꯏꯖꯗꯦ꯫ ꯔꯥꯖꯦꯟ ꯇꯞꯅ, "ꯃꯃꯥ ꯃꯄꯥ ꯑꯃ ꯑꯣꯏꯅ ꯏꯆꯥꯒꯤꯗꯃꯛ ꯐꯅꯕ ꯈꯟꯗꯨꯅ ꯑꯩꯅ ꯊꯥꯡꯂꯨꯔꯤꯕ ꯈꯣꯡꯊꯥꯡꯁꯦ ꯂꯥꯜꯂꯨꯔꯕ ꯃꯥꯜꯂꯦ꯫ ꯃꯃꯥ, ꯏꯆꯥꯗꯣ ꯃꯄꯥ ꯑꯩꯕꯨ ꯌꯥꯝ ꯋꯥꯔꯧꯈ꯭ꯔꯦ꯫" ꯍꯧꯖꯤꯛꯇꯗ ꯃꯃꯥꯗ ꯋꯥ ꯉꯥꯡꯂꯛꯏ꯫ "ꯃꯣꯏ ꯕꯕꯥ, ꯏꯆꯥꯗꯣ ꯃꯊꯃꯣꯏ ꯌꯥꯝꯅ ꯁꯣꯛꯈ꯭ꯔꯦ꯫ ꯏꯆꯥꯒꯤ ꯃꯇꯧꯗꯣ ꯃꯃꯥ ꯑꯣꯏꯕꯤ ꯑꯩꯅ ꯌꯦꯡꯕ ꯉꯝꯗꯦꯅꯦ꯫ ꯏꯕꯦꯝꯃ ꯅꯨꯄꯤ ꯃꯆꯥꯗꯣ ꯃꯁꯥ ꯀꯟꯅ ꯉꯝꯗꯗꯅ ꯉꯁꯤ ꯍꯌꯦꯡ ꯈꯪꯗ ꯂꯩꯔꯕ ꯑꯣꯏꯔ ꯃꯥꯜꯂꯦ꯫ ꯑꯗꯨꯕꯨ ꯍꯧꯖꯤꯛ ꯃꯌꯨꯝꯗꯁꯨ ꯂꯩꯇꯦ ꯍꯥꯏꯅꯦ꯫ ꯃꯕꯨꯡ ꯑꯃ ꯂꯝꯗ ꯊꯕꯛ ꯇꯥꯕ ꯃꯥꯜꯂꯦ꯫ ꯃꯥꯅ ꯄꯨꯈ꯭ꯔꯒ ꯆꯠꯈ꯭ꯔꯦ ꯍꯥꯏ꯫" ꯃꯃꯥꯅ ꯍꯥꯏꯔꯛꯂꯤꯕ ꯋꯥꯗꯨ ꯇꯥꯔꯒ ꯔꯥꯖꯦꯟ ꯅꯨꯡꯉꯥꯏꯇꯕ ꯍꯦꯟꯅ ꯍꯦꯟꯅ ꯄꯣꯛꯏ꯫ ꯔꯥꯖꯦꯟ ꯂꯩꯔꯦꯜꯕꯨ ꯍꯦꯟꯅ ꯅꯨꯡꯁꯤꯗꯕ ꯀꯩꯁꯨ ꯂꯩꯈꯤꯗꯦ꯫ ꯃꯥꯅ ꯁꯨꯁꯃꯤꯕꯨ ꯃꯃꯧ ꯑꯣꯏꯕ ꯄꯥꯝꯂꯨꯕꯒꯤ ꯍꯦꯛ ꯍꯥꯏꯔꯨꯕꯒꯤ ꯋꯥꯅꯤ꯫ ꯑꯗꯨꯃꯛꯅ ꯁꯤ ꯌꯧꯈꯤꯅꯤ ꯍꯥꯏꯕꯗꯤ ꯃꯥꯅ ꯊꯥꯖꯔꯨꯗꯦ꯫ ꯃꯃꯥꯒ ꯃꯄꯥꯒ ꯋꯥꯔꯤ ꯁꯥꯔꯤꯉꯩꯗ ꯁꯨꯃꯥꯡꯗ ꯒꯥꯔꯤ ꯈꯥꯝꯕꯒꯤ ꯃꯈꯣꯜ ꯑꯃ ꯇꯥꯔꯛꯂꯝꯃꯤ꯫ "ꯅꯆꯥꯅꯨꯄꯥ ꯍꯜꯂꯛꯂꯕ ꯃꯥꯜꯂꯦ꯫ ꯑꯩ ꯑꯃꯨꯛꯇ ꯌꯦꯡꯂꯨꯈꯤꯒꯦ꯫" ꯃꯃꯥꯗꯨ ꯃꯥꯡꯒꯣꯜꯗ ꯆꯦꯟꯊꯣꯔꯛꯏ꯫ ꯆꯨꯝꯂꯦꯟ ꯏꯃꯨꯡꯂꯣꯝꯗ ꯁꯠ ꯁꯠ ꯆꯪꯈꯤ꯫ ꯃꯃꯥꯅ, "ꯕꯨꯡꯉꯣ, ꯆꯥꯛ ꯊꯤꯔꯒꯦ?" "ꯊꯤꯔꯨꯔꯅꯨ ꯏꯃꯥ꯫" ꯁꯤꯒ ꯍꯥꯏꯔꯝꯂꯒ ꯒꯝ ꯒꯝ ꯆꯪꯈꯤ꯫ ꯃꯄꯥ ꯐꯝꯂꯒ ꯂꯩꯔꯝꯕꯗꯨ ꯍꯟꯅ ꯐꯥꯎꯕ ꯌꯦꯡꯂꯝꯗꯦ꯫ ꯃꯥ ꯃꯥꯒꯤ ꯔꯨꯝ ꯌꯧꯗꯨꯅ ꯃꯐꯤ ꯃꯔꯣꯜ ꯈꯔ ꯄꯨꯊꯣꯛꯇꯨꯅ ꯁꯠ ꯁꯠ ꯂꯒꯦꯖꯇ ꯍꯥꯞꯆꯤꯜꯂꯤ꯫ ꯑꯗꯨꯒ ꯂꯒꯦꯖꯇꯨ ꯄꯥꯏꯔꯒ ꯀꯥꯗꯒꯤ ꯀꯨꯝꯊꯔꯛꯏ꯫ ꯃꯆꯥꯅ ꯑꯗꯨꯝꯅ ꯀꯨꯝꯊꯔꯛꯄꯗꯨ ꯎꯕꯗ ꯃꯃꯥꯅ, "ꯕꯨꯡꯉꯣ, ꯀꯔꯤꯅꯣ? ꯀꯗꯥꯏ ꯆꯠꯇꯣꯏꯅꯣ ꯇꯧꯔꯛꯏꯗꯨꯅ?" ꯆꯨꯝꯂꯦꯟ ꯃꯃꯥꯗ ꯑꯣꯟꯁꯤꯜꯂꯒ, "ꯏꯃꯥ, ꯑꯩ ꯅꯨꯃꯤꯠ 5-6ꯅꯤꯒꯤ ꯆꯠꯇꯕ ꯌꯥꯗꯕ ꯊꯕꯛ ꯑꯃ ꯂꯩꯔꯤ꯫" ꯁꯤꯒ ꯍꯥꯏꯔꯝꯂꯒ ꯆꯨꯝꯂꯦꯟ ꯒꯝ ꯒꯝ ꯊꯣꯛꯂꯛꯏ ꯃꯄꯥꯟꯂꯣꯝꯗ꯫ ꯒꯦꯠ ꯌꯧꯔꯛꯄꯗ ꯔꯥꯍꯨꯜꯒ ꯊꯣꯏꯕꯒꯁꯨ ꯂꯥꯛꯏ꯫ ꯄꯨꯟꯅ ꯒꯥꯔꯤꯗꯨ ꯀꯥꯈꯠꯇꯨꯅ ꯆꯠꯃꯤꯟꯅꯈ꯭ꯔꯦ꯫ ꯀꯣꯜꯀꯇꯥꯗ ꯆꯠꯄꯗꯤ ꯊꯣꯏꯕꯒ ꯂꯣꯏꯅꯅ ꯆꯠꯃꯤꯟꯅꯔꯤ꯫ ꯔꯥꯍꯨꯜ, ꯆꯨꯝꯂꯦꯟ ꯕꯦꯡꯛꯇꯒꯤ ꯍꯜꯂꯛꯂꯒ ꯊꯣꯏꯕꯍꯣꯏꯗ ꯆꯪꯂꯒ ꯋꯥꯔꯤ ꯀꯨꯞꯅ ꯇꯥꯟꯅꯔꯒ ꯉꯁꯤ ꯄꯨꯡ 2ꯒꯤ ꯀꯣꯜꯀꯇꯥ ꯇꯤꯀꯦꯠ ꯎꯆꯤꯟ ꯅꯥꯆꯤꯟꯅ ꯐꯪꯕꯗꯨꯗ ꯈꯨꯗꯛꯇ ꯀꯛꯇꯨꯅ ꯂꯥꯛꯂꯕꯅꯤ꯫ ꯔꯥꯍꯨꯜꯗꯤ ꯍꯣꯁꯄꯤꯇꯥꯜꯗ ꯊꯥꯗꯣꯛꯄ ꯌꯥꯗꯕꯅꯤꯅ ꯑꯗꯨꯅ ꯃꯔꯝ ꯑꯣꯏꯔꯒ ꯊꯣꯏꯕꯒ ꯑꯣꯏꯅ ꯆꯠꯄꯅꯤ꯫ ꯑꯅꯤꯗꯨ ꯀꯣꯜꯀꯇꯥ ꯑꯦꯌꯥꯔꯄꯣꯔꯠ ꯌꯧꯔꯛꯏ꯫ ꯆꯨꯝꯂꯦꯟꯗꯤ ꯉꯔꯥꯡꯗꯒꯤ ꯃꯥ ꯀꯔꯤꯝꯇ ꯆꯥꯗ꯭ꯔꯤꯕꯅꯤ꯫ ꯔꯥꯍꯨꯜꯅ ꯊꯣꯏꯕꯗ ꯀꯟꯅ ꯁꯦꯟꯅꯔꯛꯄꯗꯒꯤ ꯊꯣꯏꯕꯅ ꯊꯦꯝꯗꯨꯅ ꯀꯩ ꯀꯩꯅꯣ ꯈꯔ ꯆꯥꯃꯤꯟꯅꯔꯤ꯫ ꯑꯗꯨꯗꯒꯤ ꯉꯁꯤꯗꯤ ꯊꯦꯡꯂꯦ ꯍꯥꯏꯗꯨꯅ ꯑꯅꯤꯗꯨ ꯍꯣꯇꯦꯜ ꯑꯃꯗ ꯆꯪꯗꯨꯅ ꯂꯩꯃꯤꯟꯅꯔꯤ꯫ ꯅꯣꯡꯉꯥꯜꯂꯒ ꯑꯆꯧꯕꯒꯤ ꯇ꯭ꯔꯥꯟꯁꯐꯔ ꯇꯧꯈꯤꯕ SBIꯗꯨꯒꯤ ꯃꯐꯝꯗꯨ ꯊꯤꯗꯨꯅ ꯂꯥꯛꯏ꯫ ꯆꯞ ꯆꯥꯅ ꯑꯣꯐꯤꯁꯇꯨ ꯌꯧꯔꯦ꯫ ꯑꯗꯨꯕꯨ ꯑꯆꯧꯕꯗꯤ ꯖꯣꯏꯟ ꯇꯧꯔꯝꯂꯒ ꯃꯌꯨꯝꯒꯤ ꯇꯉꯥꯏ ꯐꯗꯕ ꯑꯃꯒꯤ ꯃꯇꯝ ꯈꯔ ꯁꯨꯇꯤ ꯂꯧꯈ꯭ꯔꯦ ꯍꯥꯏꯔꯛꯏ꯫ ꯎꯄꯥꯏ ꯂꯩꯇ꯭ꯔꯕ ꯑꯅꯤꯗꯨꯅ ꯑꯆꯧꯕꯅ ꯑꯣꯐꯤꯁ ꯂꯥꯛꯂꯕꯗꯤ ꯄꯥꯎ ꯑꯃꯨꯛꯇ ꯍꯥꯏꯕꯤꯔꯛꯎ ꯍꯥꯏꯗꯨꯅ ꯐꯣꯟ ꯅꯝꯕꯔ ꯄꯤꯔꯝꯂꯒ ꯊꯣꯛꯂꯛꯏ꯫ ꯊꯣꯏꯕ ꯆꯨꯝꯂꯦꯟ ꯎꯄꯥꯏ ꯂꯩꯇꯦ꯫ ꯀꯗꯥꯏꯗ ꯊꯤꯕ, ꯀꯔꯤ ꯍꯥꯏꯗꯨꯅ ꯂꯩꯔꯤ? ꯃꯐꯝꯗꯨꯒꯤ ꯍꯣꯁꯄꯤꯇꯥꯜ ꯈꯔ ꯆꯪ ꯆꯪꯗꯨꯅ ꯑꯅꯥꯕꯒꯤ ꯔꯦꯀꯣꯔꯗ ꯊꯤꯒꯠꯂꯤ꯫ ꯎꯄꯥꯏ ꯂꯩꯇꯦ꯫ ꯐꯪꯕ ꯀꯧꯕ ꯂꯩꯇꯦ꯫ ꯎꯄꯥꯏ ꯂꯩꯇ ꯑꯅꯤꯗꯨ ꯃꯅꯤꯄꯨꯔꯗ ꯊꯣꯛꯂꯛꯄ ꯇꯥꯈꯤ꯫ ꯎꯄꯥꯏ ꯂꯩꯇ꯭ꯔꯕ ꯆꯨꯝꯂꯦꯟ ꯂꯩꯔꯦꯜꯒꯤ ꯂꯩꯐꯝ ꯈꯪꯗ ꯃꯋꯥ ꯃꯄꯥꯎ ꯇꯥꯗ ꯃꯌꯨꯝꯗꯁꯨ ꯏꯟꯊꯤ ꯅꯨꯡꯉꯥꯏꯅ ꯂꯩꯇ ꯈꯥꯡꯕ ꯉꯝꯗ꯭ꯔꯕ ꯑꯉꯥꯎꯕ ꯑꯣꯜꯂꯤ, ꯁꯛꯐꯝ ꯀꯥꯏꯔꯤ, ꯅꯤꯁꯥꯅ ꯍꯩꯅꯕꯤ ꯑꯣꯏꯔꯤ꯫ ꯃꯇꯝ ꯈꯔꯗꯤ ꯁꯨꯝ ꯍꯧꯖꯤꯟꯈ꯭ꯔꯦ꯫ ꯂꯩꯔꯦꯜꯒꯤ ꯃꯐꯝ ꯈꯪꯗ꯭ꯔꯦ, ꯍꯤꯡꯂꯤꯕ꯭ꯔꯥ, ꯆꯪꯂꯤꯕ꯭ꯔꯥ, ꯁꯤꯈ꯭ꯔꯕ꯭ꯔꯥ, ꯀꯅꯥꯅꯁꯨ ꯈꯪꯕ ꯉꯝꯗ꯭ꯔꯦ꯫ ꯆꯨꯝꯂꯦꯟ ꯍꯥꯟꯅ ꯅꯠꯇ꯭ꯔꯦ, ꯋꯥ ꯀꯌꯥ ꯉꯥꯡꯗꯕꯤ, ꯏꯁꯨꯛ ꯁꯨꯛꯄ ꯃꯥꯏꯊꯣꯡ, ꯅꯤꯡꯕ ꯀꯥꯏꯔꯕ ꯁꯛꯐꯝ꯫ ꯅꯤꯁꯥꯅ ꯃꯥꯒꯤ ꯃꯔꯨꯞ ꯑꯣꯏꯕꯒꯨꯝ ꯇꯧꯔꯛꯏ꯫ ꯃꯥꯅ ꯑꯉꯥꯡ ꯑꯣꯏꯔꯤꯉꯩꯗꯒꯤ ꯀꯦꯖ ꯅꯧꯖꯅ ꯂꯣꯏꯅꯖꯔꯛꯄ ꯃꯅꯦ ꯂꯤꯟꯊꯣꯏꯒꯤ ꯃꯅꯥꯛꯇ ꯂꯥꯛꯏ꯫ ꯆꯨꯝꯂꯦꯟ ꯇꯨꯃꯤꯟꯅ ꯀꯔꯤꯁꯨ ꯍꯥꯏꯗ ꯃꯪꯗꯨꯅ ꯐꯝꯃꯤ꯫ ꯃꯌꯥꯒꯤ ꯑꯗꯨꯒꯨꯝꯕ ꯃꯇꯧꯗꯨ ꯎꯔꯒ ꯊꯃꯣꯏ ꯀꯥꯏꯔꯕ ꯃꯅꯦꯅ ꯃꯌꯥꯕꯨ ꯊꯦꯝꯖꯤꯜꯂꯛꯏ꯫ "ꯅꯦꯅꯦꯒꯤ ꯕꯨꯡꯉꯣ, ꯅꯪꯕꯨ ꯈꯤꯇꯗꯤ ꯒ꯭ꯌꯥꯟ ꯇꯥꯔꯣ ꯀꯩꯗꯧꯒꯦ? ꯅꯦꯅꯦ, ꯅꯪꯒꯤ ꯈꯟꯕꯗ ꯌꯥꯝ ꯋꯥꯏ꯫ ꯅꯦꯅꯦꯅ ꯀꯩꯗꯧꯉꯩꯅꯣ ꯏꯌꯥꯅ ꯃꯐꯝ ꯈꯪꯅ ꯍꯥꯟꯅꯒꯤ ꯄꯨꯟꯁꯤꯗ ꯍꯟꯖꯤꯜꯂꯛꯇꯨꯅ ꯒ꯭ꯌꯥꯟ ꯇꯥꯅ ꯂꯩꯒꯗꯕꯁꯤꯕꯣ?" ꯃꯅꯦꯁꯨ ꯀꯞꯂꯤ꯫ ꯆꯨꯝꯂꯦꯟꯅ, "ꯅꯦꯅꯦ, ꯁꯤꯔꯒ ꯂꯣꯏꯔꯕ ꯃꯤꯑꯣꯏꯕ ꯑꯩꯈꯣꯏꯒꯤ ꯄꯨꯟꯁꯤꯅꯤ꯫ ꯃꯤ ꯑꯃ ꯑꯣꯏꯅ ꯍꯤꯡꯖꯔꯤꯕ ꯍꯥꯏꯕꯗꯨꯅꯤ꯫ ꯅꯌꯥ, ꯑꯩꯒꯤ ꯄꯨꯟꯁꯤꯁꯨ ꯑꯁꯤꯕꯒ ꯄꯥꯡꯈꯛꯅꯤ꯫ ꯍꯤꯡꯕ ꯁꯤꯕ ꯑꯩꯒꯤ ꯏꯐꯝꯗꯗꯤ ꯆꯞ ꯃꯥꯟꯅꯩ꯫ ꯊꯋꯥꯏꯁꯤꯇꯪꯕꯨ ꯍꯛꯆꯥꯡ ꯃꯉꯣꯟꯗꯒꯤ ꯊꯣꯛꯄ ꯉꯝꯗꯅ ꯋꯥꯅ ꯂꯩꯔꯤꯕꯅꯤ꯫ ꯏꯅꯦꯒꯤ ꯏꯕꯨꯡꯉꯣ, ꯀꯔꯤꯅꯣ ꯏꯌꯥꯅ ꯉꯥꯡꯂꯤꯕꯗꯨꯕꯣ? ꯋꯥꯈꯜ ꯂꯩꯕ ꯊꯕꯛ ꯑꯃ ꯇꯧꯕꯗ ꯋꯥꯈꯜ ꯈꯜꯂꯒ ꯇꯧꯕ ꯏꯌꯥꯅ ꯑꯗꯨꯝꯅ ꯍꯥꯏꯕꯕꯨ ꯍꯧꯅꯕ꯭ꯔꯣ? ꯑꯗꯨꯝꯅ ꯍꯥꯏꯒꯅꯨ, ꯇꯧꯍꯩꯗꯦꯀꯣ꯫ ꯑꯩꯁꯨ ꯃꯤꯌꯥꯝ ꯃꯔꯛꯁꯤꯗ ꯅꯨꯡꯉꯥꯏꯅ ꯃꯀꯥ ꯂꯥꯝꯅ ꯂꯩꯅꯤꯡꯏ, ꯅꯦꯅꯦ꯫ ꯑꯗꯨꯕꯨ ꯁꯤ ꯍꯥꯏꯗꯨꯅ ꯆꯨꯝꯂꯦꯟ ꯅꯨꯄꯥ ꯅꯠꯇꯕꯒꯨꯝ ꯍꯤꯛ ꯍꯤꯛ ꯑꯃꯨꯛ ꯀꯞꯊꯣꯔꯛꯏ꯫ ꯑꯗꯨꯕꯨ ꯊꯋꯥꯏ ꯑꯣꯏꯕꯤ ꯃꯥꯅ ꯑꯩꯕꯨ ꯋꯥꯔꯧꯗꯨꯅ ꯑꯩꯕꯨ ꯃꯩꯅꯨꯡꯁꯤꯗ ꯂꯪꯁꯤꯜꯂꯝꯂꯒ ꯑꯩꯕꯨ ꯊꯥꯗꯣꯛꯇꯨꯅ ꯆꯠꯈ꯭ꯔꯕꯗ ꯀꯅꯥꯒꯤ ꯁꯥꯗꯅꯣ ꯑꯩꯅ ꯃꯀꯥ ꯂꯥꯝꯅ ꯍꯤꯡꯒꯗꯕ? ꯄꯦꯜꯂꯁꯅꯨ ꯃꯥ꯫ ꯑꯩꯅ ꯑꯁꯨꯝꯅ ꯍꯤꯡꯕ ꯄꯨꯟꯁꯤꯁꯦ ꯅꯣꯛꯆꯅꯨ꯫ ꯃꯊꯃꯣꯏ ꯄꯦꯟꯅꯁꯨ ꯅꯣꯛꯆꯅꯨ꯫ ꯑꯩꯅ ꯃꯐꯝꯗ ꯂꯥꯟꯈꯤꯕ ꯃꯥꯒꯤ ꯊꯃꯣꯏ ꯃꯁꯛ ꯈꯪꯂꯨꯗꯕꯒꯤ ꯃꯩꯆꯥꯛꯅꯤ꯫ ꯃꯥꯅ ꯄꯦꯟꯅꯕ ꯑꯩ ꯑꯁꯨꯝꯅ ꯁꯨꯝ ꯂꯩꯒꯦ꯫ ꯍꯥꯏꯔꯤꯈꯩ ꯇꯥꯕꯤꯕ, ꯃꯥꯕꯨ ꯂꯨꯅ ꯇꯧꯕꯤꯕ, ꯃꯥꯅ ꯀꯦꯖꯕ ꯃꯅꯦꯒꯤ ꯃꯅꯥꯛꯇ ꯂꯥꯛꯂꯒ ꯆꯨꯝꯂꯦꯟ ꯀꯞꯂꯤ꯫ ꯑꯗꯨꯒ, "ꯅꯦꯅꯦ, ꯑꯩꯅ ꯈꯟꯖꯕ ꯋꯥꯈꯜ ꯑꯃꯗꯤ ꯂꯩ꯫ ꯁꯤꯇꯪꯗꯤ ꯑꯩ ꯃꯥꯏ ꯄꯥꯛꯅꯕ ꯍꯣꯠꯅꯖꯒꯦ꯫ ꯅꯦꯅꯦ ꯍꯣꯏꯅꯁꯨ ꯑꯩꯕꯨ ꯃꯇꯦꯡ ꯄꯥꯡꯕꯤꯌꯨ꯫" "ꯍꯥꯏꯌꯨ, ꯏꯌꯥꯒꯤ ꯑꯄꯥꯝꯕꯗꯣ ꯍꯥꯏꯌꯨ꯫" "ꯅꯦꯅꯦ, ꯑꯩꯒꯤ ꯗꯗꯧ ꯕꯨꯕꯣꯛꯀꯤ ꯈꯨꯕꯝ ꯑꯣꯏꯅ ꯑꯩ ꯍꯣꯝ ꯑꯃ ꯁꯥꯕ ꯄꯥꯝꯃꯤ꯫ ꯍꯣꯝ ꯑꯃ ꯁꯥꯅꯕ ꯑꯩ ꯀꯟꯅ ꯍꯣꯠꯅꯔꯒꯦ꯫ ꯁꯤꯗ ꯅꯦꯅꯦꯒꯤ ꯁꯄꯣꯔꯠ ꯑꯩ ꯄꯥꯝꯃꯤ꯫ ꯑꯩꯅ ꯍꯦꯛ ꯒ꯭ꯌꯥꯟ ꯇꯥꯔꯛꯄꯗꯒꯤ, ꯂꯥꯏꯔꯤꯛ ꯇꯝꯕ ꯍꯧꯔꯛꯄꯗꯒꯤ ꯂꯣꯏꯕ ꯐꯥꯎ ꯅꯦꯅꯦꯅ ꯑꯩꯕꯨ ꯑꯄꯥꯝꯕ ꯈꯨꯗꯤꯡ ꯁꯄꯣꯔꯠ ꯇꯧꯕꯤꯗꯨꯅ ꯂꯝꯖꯤꯡꯕꯤꯔꯛꯄꯅꯤ꯫ ꯉꯁꯤ ꯑꯩꯅ ꯄꯥꯝꯂꯤꯕꯁꯤꯗ ꯅꯦꯅꯦꯅ ꯂꯝꯕꯤ ꯑꯃꯠꯇ ꯄꯤꯗꯕꯤ꯫" ꯆꯨꯝꯂꯦꯟ ꯀꯞꯄ ꯑꯃꯨꯛ ꯇꯣꯛꯂꯒ, "ꯑꯩꯅ ꯉꯁꯤ ꯈꯜꯂꯤꯕꯁꯦ, ꯃꯇꯝ ꯑꯃꯗ ꯃꯥꯅ ꯇꯠꯇꯅ ꯍꯥꯏꯔꯝꯕ, ꯇꯠꯇꯅ ꯁꯣꯜꯂꯝꯕ, ꯃꯥꯅ ꯄꯥꯝꯖꯔꯝꯕ ꯑꯁꯥꯅꯤ꯫ ꯏꯐꯝꯗ ꯀꯔꯤꯁꯨ ꯍꯥꯏꯗ ꯂꯣꯏꯈ꯭ꯔꯕꯤ ꯃꯥꯒꯤ ꯃꯐꯝꯗ ꯑꯁꯤꯃꯗꯤ ꯑꯩꯒꯤꯁꯨ ꯉꯝꯖꯕꯤ ꯊꯥꯗꯅ ꯍꯣꯠꯅꯔꯒ ꯅꯤꯡꯕ ꯊꯨꯡꯍꯜꯂꯒꯦ꯫ ꯃꯥꯅ ꯇꯥꯏꯕꯪꯄꯥꯟꯁꯤꯗ ꯍꯤꯡꯗꯨꯅꯕꯨ ꯂꯩꯔꯝꯂꯁꯨ, ꯇꯥꯏꯕꯪꯄꯥꯟꯁꯤꯕꯨ ꯊꯥꯗꯣꯛꯇꯨꯅ ꯆꯠꯂꯝꯂꯕꯁꯨ, ꯑꯩ ꯁꯤꯃꯗꯤ ꯍꯣꯠꯅꯔꯒꯦ꯫ ꯑꯩꯅ ꯈꯟꯖꯔꯝꯕꯗꯤ ꯏꯕꯥꯅꯤ ꯄꯨꯟꯅ ꯍꯣꯠꯅꯃꯤꯟꯅꯒꯦ ꯈꯟꯈꯤꯕꯅꯤ꯫ ꯑꯗꯨꯕꯨ ꯃꯥ ꯌꯥꯎꯗ꯭ꯔꯕꯁꯨ ꯑꯩ ꯍꯣꯠꯅꯔꯒꯦ꯫ ꯃꯥꯅ ꯇꯥꯏꯕꯪꯄꯥꯟꯁꯤꯗꯁꯨ ꯍꯤꯡꯗꯨꯅ ꯂꯩꯔꯝꯒꯅꯤ ꯍꯥꯏꯕꯁꯨ ꯑꯩ ꯊꯥꯖꯗ꯭ꯔꯦ꯫ ꯑꯩꯒꯤ ꯁꯥꯒꯩ ꯑꯁꯤꯕꯨ ꯁꯦꯝꯒꯠꯄꯤꯔꯝꯕ, ꯑꯩꯒꯤꯗꯃꯛ ꯃꯇꯝ ꯄꯨꯝꯕꯗ ꯋꯥꯖꯔꯝꯕ ꯇꯧꯗꯧ ꯕꯨꯕꯣꯛꯀꯤ ꯈꯨꯕꯝ ꯃꯐꯝꯗꯨꯗ ꯊꯝꯗꯨꯅ ꯏꯐꯝꯗꯒꯤ ꯂꯣꯠꯈ꯭ꯔꯕꯤ ꯃꯥꯒꯤꯗꯃꯛ ꯁꯦꯝꯒꯠꯂꯒꯦ ꯅꯦꯅꯦ꯫ ꯁꯤꯇꯪꯗꯤ ꯅꯦꯅꯦꯅ ꯌꯥꯕꯤꯌꯨ꯫ ꯆꯨꯝꯂꯦꯟꯅ ꯍꯥꯏꯔꯤꯕ ꯋꯥꯗꯨ ꯇꯥꯔꯒ ꯃꯅꯦꯅ, "ꯃꯐꯝꯗꯤ ꯀꯗꯥꯏꯗ ꯇꯧꯅꯤꯡꯂꯤꯕ?" "ꯃꯣꯏꯔꯥꯡꯂꯣꯝꯗ꯫" ꯊꯥꯗꯣꯏ ꯇꯞꯅ, "ꯃꯣꯏꯔꯥꯡꯂꯣꯝꯗ? ꯐꯔꯦ, ꯏꯌꯥꯒꯤ ꯑꯄꯥꯝꯕꯗꯣ ꯆꯍꯤꯁꯤꯃꯛꯇꯗ ꯄꯥꯡꯊꯣꯛꯅꯕ ꯅꯦꯅꯦꯅ ꯁꯣꯏꯗꯅ ꯁꯤꯜꯂꯒꯦ꯫" ꯃꯅꯦꯒꯤ ꯋꯥꯗꯨ ꯇꯥꯔꯒ ꯆꯨꯝꯂꯦꯟ ꯃꯃꯤꯠꯇꯨ ꯃꯄꯤꯔꯥ ꯆꯦꯟꯅ ꯅꯣꯛꯐꯦꯠ ꯇꯧꯔꯛꯏ꯫ ꯆꯨꯝꯂꯦꯟꯒꯤ ꯁꯤꯒꯨꯝꯕ ꯍꯣꯡꯂꯛꯂꯤꯕ ꯃꯇꯧꯁꯤꯗ ꯅꯤꯡꯕ ꯀꯥꯏꯔꯕ ꯃꯄꯥ ꯃꯃꯥꯅ ꯁꯨꯁꯃꯤꯒꯤ ꯌꯨꯝꯗ ꯂꯥꯛꯇꯨꯅ ꯍꯥꯏꯗꯣꯛꯂꯔꯤ꯫ ꯁꯨꯁꯃꯤꯒꯤ ꯃꯃꯥ ꯃꯄꯥꯁꯨ ꯄꯨꯟꯅ ꯐꯝꯃꯤꯟꯅꯗꯨꯅ ꯋꯥꯔꯤ ꯁꯥꯟꯅꯔꯤ꯫ ꯔꯥꯖꯦꯟꯅ, "ꯏꯇꯥꯎ, ꯋꯥꯔꯤꯁꯤ ꯑꯩ ꯀꯔꯤꯗꯒꯤ ꯍꯧꯒꯗꯕꯅꯣ ꯈꯪꯗ꯭ꯔꯦ꯫ ꯍꯦꯛꯇ ꯇꯥꯛꯄꯤꯌꯨ ꯏꯇꯥꯎ꯫" ꯇꯥꯕꯗꯤ ꯇꯥꯅꯔꯕꯅꯤ ꯋꯥꯔꯤꯁꯤ, ꯑꯗꯨꯕꯨ ꯍꯥꯏꯗꯣꯛꯅꯔꯒ ꯆꯥꯝꯊꯣꯛꯅꯒꯦ ꯈꯟꯗꯨꯅ ꯂꯥꯛꯂꯤꯕꯅꯤ꯫ ꯏꯆꯥꯒꯤ ꯑꯄꯥꯝꯕ ꯈꯪꯗꯕ ꯃꯄꯥ ꯍꯥꯏꯕꯗꯨ ꯑꯣꯏꯔꯨꯔꯦ꯫ ꯑꯩꯈꯣꯏꯅ ꯁꯤꯜꯂꯤꯕꯁꯦ ꯏꯆꯥꯅ ꯄꯥꯝꯗ꯭ꯔꯦ꯫ ꯏꯆꯥꯒꯤꯁꯨ ꯈꯪꯅꯖꯕꯤ ꯑꯃ ꯂꯩꯔꯝꯕꯅ꯫ ꯑꯗꯨꯅ ꯏꯇꯥꯎꯗ, ꯅꯇꯥꯎꯅ ꯍꯟꯗꯛꯀꯤ ꯃꯇꯥꯡꯁꯤꯗꯤ ꯍꯥꯏꯗꯣꯛꯈꯤꯕ ꯋꯥ ꯉꯥꯛꯆꯕ ꯉꯝꯂꯣꯏꯗꯧꯔꯦ꯫ ꯉꯥꯛꯄꯤꯌꯨ ꯍꯥꯏꯖꯒꯦ ꯈꯜꯂꯤꯕꯅꯤ꯫ ꯁꯅꯥꯍꯜꯁꯨ ꯀꯔꯤꯗꯤ ꯍꯥꯏꯔꯨꯅꯤ, ꯇꯁꯦꯡꯕꯗꯤ ꯂꯨꯍꯣꯡꯕꯒꯤ ꯋꯥꯐꯝꯁꯤ ꯃꯥꯅ ꯍꯥꯟꯅ ꯍꯧꯗꯣꯛꯂꯨꯔꯤꯕꯅꯤ꯫ ꯆꯨꯝꯂꯦꯟꯒꯤ ꯃꯄꯥꯅ ꯍꯧꯗꯣꯔꯛꯄꯁꯨ ꯅꯠꯇꯦ, ꯑꯗꯨꯅ ꯃꯥꯁꯨ ꯏꯀꯥꯏꯕ ꯍꯥꯏꯗꯨ ꯑꯣꯏꯔꯦ꯫ ꯀꯔꯤꯅꯣꯗ ꯏꯇꯥꯎ, ꯀꯔꯤꯒꯤ ꯉꯥꯛꯄꯤꯕꯅꯣ? ꯉꯜꯂꯤꯉꯩꯗ ꯏꯆꯥꯁꯤꯡꯒꯤ ꯄꯨꯛꯅꯤꯡ ꯈꯪꯂꯤꯁꯦ ꯌꯥꯝ ꯐꯔꯕꯅꯤ꯫ ꯃꯃꯥ ꯃꯄꯥ ꯑꯩꯈꯣꯏꯒꯤ ꯈꯜꯂꯒ ꯃꯁꯥꯅ ꯌꯥꯅꯤꯡꯗ ꯍꯣꯡꯉꯨꯔꯒ ꯍꯌꯦꯡ ꯇꯨꯡꯗ ꯅꯨꯡꯉꯥꯏꯅꯔꯣꯏꯗꯣꯏ ꯁꯔꯨꯛ ꯁꯤꯅ ꯐꯔꯕꯅꯤꯅꯦ ꯏꯇꯥꯎ꯫ ꯑꯗꯨꯕꯨ ꯏꯆꯥ ꯁꯨꯁꯃꯤꯗꯤ ꯅꯨꯡꯉꯥꯏꯔꯝꯂꯔꯣꯏꯗꯣ꯫ ꯍꯦꯔꯥ ꯏꯇꯥꯎ, ꯀꯩꯁꯨ ꯈꯜꯂꯣꯏꯁꯦ꯫ ꯃꯣꯏ ꯃꯔꯨꯞ ꯃꯁꯦꯟꯅꯤ ꯀꯥꯏꯅ ꯃꯗꯨ ꯌꯥꯄꯣꯟꯇꯦ꯫ ꯍꯥꯟꯅꯒꯨꯝ ꯃꯔꯨꯞ ꯑꯗꯨꯝ ꯑꯣꯏꯖꯅꯤ꯫ ꯁꯦ, ꯀꯧꯒꯦꯁꯦ꯫ ꯉꯁꯥꯏꯗꯒꯤ ꯊꯣꯡ ꯃꯔꯨꯝꯗ ꯋꯥꯔꯤ ꯇꯥꯔꯒ ꯊꯋꯥꯏ ꯅꯨꯡꯉꯥꯏꯇꯅ ꯂꯩꯔꯝꯕ ꯁꯨꯁꯃꯤ ꯃꯄꯥꯅ ꯀꯧꯊꯣꯛꯀꯦ ꯍꯥꯏꯔꯛꯄꯗꯨꯗ ꯄꯥꯈꯠꯅ ꯃꯅꯨꯡꯗ ꯆꯪꯁꯤꯟꯈꯤ꯫ ꯃꯄꯥꯅ ꯃꯆꯥꯕꯨ ꯀꯧꯔꯛꯏ꯫ "ꯏꯕꯦꯝꯃ, ꯏꯆꯥ ꯊꯣꯏꯕꯤ, ꯅꯪꯒꯤ ꯕꯕꯥꯍꯣꯏ ꯂꯥꯛꯂꯤꯅꯦ꯫ ꯂꯥꯛꯑꯣ, ꯊꯣꯛꯂꯛꯑꯣ꯫" ꯁꯨꯁꯃꯤꯁꯨ ꯇꯞꯅ ꯊꯣꯛꯂꯛꯏ, ꯑꯗꯨꯒ ꯃꯃꯥꯒꯤ ꯅꯥꯀꯟꯗ ꯐꯝꯊꯔꯛꯏ꯫ ꯆꯨꯝꯂꯦꯟꯒꯤ ꯃꯃꯥꯅ, "ꯕꯦꯝꯃ, ꯁꯨꯁꯃꯤ, ꯏꯆꯥꯒꯤ ꯃꯥꯡꯗ ꯏꯃꯥ ꯕꯕꯥꯍꯣꯏꯁꯦ ꯏꯀꯥꯏꯕ ꯍꯥꯏꯗꯨ ꯑꯣꯏꯔꯦ꯫ ꯅꯪꯒꯤ ꯃꯔꯨꯞꯅ ꯍꯟꯗꯛ ꯍꯣꯡꯂꯛꯂꯤꯕ ꯃꯑꯣꯡꯁꯤꯗ ꯏꯃꯥꯍꯣꯏꯁꯨ ꯀꯔꯤ ꯍꯥꯏꯒꯗꯕꯅꯣ ꯈꯪꯗ꯭ꯔꯦ꯫" ꯁꯨꯁꯃꯤ ꯏꯆꯝ ꯆꯝꯊꯣꯛꯅ, "ꯏꯃꯥ, ꯑꯗꯥꯏꯅ ꯍꯥꯏꯒꯅꯨ꯫ ꯆꯨꯝꯂꯦꯟ ꯑꯩꯒꯤ ꯃꯔꯨꯞꯅꯤ꯫ ꯃꯔꯨꯞ ꯑꯃꯅ ꯃꯔꯨꯞ ꯑꯃꯒꯤꯗꯃꯛ ꯄꯥꯡꯕ ꯌꯥꯕ ꯃꯇꯦꯡ ꯑꯩ ꯁꯣꯏꯗꯅ ꯄꯥꯡꯖꯒꯦ꯫ ꯑꯩ ꯅꯨꯡꯉꯥꯏꯇꯕ ꯀꯩꯁꯨ ꯂꯩꯇꯦ꯫ ꯅꯁꯥꯗ ꯑꯗꯨꯝꯅ ꯇꯥꯛꯄꯤꯒꯅꯨ꯫" ꯁꯨꯁꯃꯤꯒꯤ ꯏꯆꯝ ꯆꯝꯊꯣꯔꯛꯄ ꯋꯥꯍꯩ ꯈꯔꯗꯨꯅ ꯆꯨꯝꯂꯦꯟꯒꯤ ꯃꯃꯥ ꯃꯄꯥꯗꯨ ꯊꯃꯣꯏꯗ ꯄꯦꯟꯖꯩ꯫ ꯑꯗꯨꯕꯨ ꯁꯨꯁꯃꯤꯒꯤ ꯊꯃꯣꯏꯗꯤ ꯃꯆꯦꯠ ꯇꯥꯅ ꯀꯥꯏꯔꯤꯕꯅꯤ꯫ ꯃꯥ ꯌꯥꯔꯤꯕ ꯃꯈꯩꯗꯤ ꯆꯨꯝꯂꯦꯟꯕꯨ ꯊꯦꯝꯈꯤꯅꯤ ꯈꯜꯂꯤ꯫ ꯑꯁꯨꯝꯅ ꯂꯨꯍꯣꯡꯕ ꯇꯣꯛꯄꯗ ꯏꯃꯨꯡ ꯑꯅꯤꯁꯨ ꯌꯥꯁꯤꯟꯅꯔꯦ꯫ ꯑꯗꯨꯕꯨ ꯁꯨꯁꯃꯤꯗꯤ ꯃꯊꯃꯣꯏꯗ ꯆꯥꯛꯄ ꯅꯨꯡꯉꯥꯏꯇꯕꯅ ꯄꯤꯛ ꯊꯜꯂꯤ꯫ ꯆꯨꯝꯂꯦꯟꯕꯨ ꯃꯥꯒꯤ ꯑꯣꯏꯅꯤꯡꯕꯗꯤ ꯍꯧꯖꯤꯛꯁꯨ ꯑꯗꯨꯃꯛ ꯐꯥꯎꯔꯤꯕꯅꯤ ꯃꯥ꯫ ꯄ꯭ꯔꯤꯌꯥꯗ ꯐꯣꯟ ꯇꯧꯔꯒ ꯄꯦꯟꯅ ꯀꯞꯂꯤ꯫ ꯃꯥꯒꯤ ꯅꯨꯡꯉꯥꯏꯇꯕ ꯃꯌꯥꯝꯕꯨ ꯂꯤꯔꯒ ꯄ꯭ꯔꯤꯌꯥꯁꯨ ꯀꯔꯤꯗꯤ ꯍꯥꯏꯔꯨꯅꯤ? ꯃꯣꯏ ꯍꯥꯟꯅ ꯂꯨꯅ ꯆꯥꯟꯅ ꯇꯤꯟꯅꯔꯛꯄ ꯃꯔꯨꯞ ꯑꯣꯏꯔꯒꯁꯨ ꯃꯇꯥꯡꯁꯤꯗꯗꯤ ꯎꯄꯥꯏ ꯂꯩꯇꯦ ꯄ꯭ꯔꯤꯌꯥ꯫ ꯊꯣꯏꯕꯅꯁꯨ ꯆꯨꯝꯂꯦꯟꯒꯤ ꯊꯃꯣꯏ ꯈꯪꯕꯅꯤꯅ ꯂꯩꯔꯦꯜꯅ ꯑꯣꯏꯈꯤꯕ ꯃꯑꯣꯡꯗꯨꯗ ꯃꯣꯏ ꯍꯦꯟꯅ ꯍꯦꯟꯅ ꯅꯨꯡꯉꯥꯏꯇꯕꯅ ꯁꯨꯁꯃꯤꯗ ꯁꯄꯣꯔꯠ ꯇꯧꯕꯗꯤ ꯃꯔꯨꯞꯁꯤꯡꯗꯨ ꯀꯅꯥꯁꯨ ꯉꯝꯗ꯭ꯔꯦ꯫ ꯑꯗꯨꯕꯨ ꯄ꯭ꯔꯤꯌꯥꯗꯤ ꯂꯩꯔꯦꯜꯒꯤ ꯑꯁꯦꯡꯕ ꯁꯨꯝ ꯈꯪꯗꯅ ꯂꯩꯔꯕꯗꯤ ꯁꯨꯁꯃꯤꯕꯨ ꯍꯦꯟꯅ ꯅꯛꯂꯨꯕ ꯀꯧꯕꯅꯤꯅ ꯃꯇꯥꯡ ꯃꯇꯝ ꯆꯥꯔꯒ ꯄꯨꯟꯅ ꯋꯥꯔꯤ ꯁꯥꯔꯒꯦ ꯈꯜꯂꯤ꯫ ꯆꯨꯝꯂꯦꯟꯒꯤ ꯃꯄꯥ ꯔꯥꯖꯦꯟꯁꯨ ꯃꯆꯥꯅꯨꯄꯥꯒꯤ ꯑꯋꯥꯕꯗꯨ ꯈꯪꯂꯗꯨꯅ ꯃꯁꯥꯅ ꯁꯦꯝꯒꯠ ꯁꯥꯒꯠꯂꯤꯕ ꯄꯨꯝꯕ ꯃꯈꯣꯏ ꯁꯄꯣꯔꯠ ꯇꯧꯗꯨꯅ ꯍꯣꯠꯅꯕꯗ ꯃꯇꯦꯡ ꯄꯥꯡꯁꯤꯜꯂꯛꯏ꯫ ꯆꯨꯝꯂꯦꯟꯗꯤ ꯉꯁꯤ ꯐꯥꯎꯕꯗ ꯋꯥꯔꯧꯔꯤꯕꯅꯤ ꯍꯥꯏꯗꯨꯅ ꯃꯄꯥꯗ ꯀꯧ ꯉꯥꯡꯁꯛꯇꯦ꯫ ꯆꯨꯝꯂꯦꯟ ꯌꯨꯝꯗꯁꯨ ꯀꯌꯥ ꯂꯥꯛꯈꯤꯗ꯭ꯔꯤ꯫ ꯉꯁꯤꯗꯤ ꯃꯥꯒꯤ ꯆꯦ ꯆꯥꯡ ꯈꯔꯒꯤ ꯃꯌꯨꯝꯗ ꯂꯥꯛꯏ꯫ ꯃꯆꯥ ꯂꯥꯛꯂꯦ ꯇꯥꯕꯗ ꯃꯄꯥꯁꯨ ꯃꯆꯥꯗ ꯋꯥ ꯈꯔ ꯍꯥꯏꯒꯦ ꯈꯟꯗꯨꯅ ꯉꯥꯏꯔꯤ꯫ ꯆꯨꯝꯂꯦꯟ ꯃꯥꯒꯤ ꯀꯥꯗꯒꯤ ꯆꯦ ꯆꯥꯡ ꯈꯔ ꯌꯦꯡꯗꯨꯅ ꯃꯈꯥꯗ ꯀꯨꯝꯊꯔꯛꯇꯨꯅ ꯆꯠꯂꯒꯦ ꯇꯧꯕꯗ ꯃꯄꯥꯅ, "ꯕꯨꯡꯉꯣ, ꯉꯥꯏꯈꯣ꯫ ꯉꯁꯤꯗꯤ ꯏꯄꯥ ꯅꯉꯣꯟꯗ ꯋꯥ ꯈꯔ ꯍꯥꯏꯈꯤꯒꯦ꯫" ꯆꯨꯝꯂꯦꯟ ꯆꯠꯂꯝꯕꯗꯨ ꯆꯞ ꯂꯦꯞꯄꯤ, ꯃꯄꯥꯗ ꯌꯦꯡꯂꯛꯇꯦ꯫ ꯃꯃꯥꯁꯨ ꯀꯤꯆꯟꯂꯣꯝꯗꯒꯤ ꯊꯣꯛꯂꯛꯏ꯫ ꯃꯄꯥꯅ ꯃꯈꯥꯗꯃꯛ ꯇꯥꯔꯛꯏ꯫ "ꯏꯆꯥꯅ ꯏꯄꯥꯗ ꯁꯥꯎꯔꯤꯕꯗꯣ ꯁꯥꯎꯐꯝ ꯊꯣꯛꯏ꯫ ꯏꯄꯥ ꯋꯥꯔꯧꯗꯦ꯫ ꯑꯗꯨꯕꯨꯅꯦ, ꯏꯆꯥꯅ ꯌꯨꯝꯁꯤꯗ ꯂꯩꯇꯕꯗꯨꯗꯤ ꯇꯧꯒꯅꯨ꯫ ꯏꯄꯥ ꯏꯆꯥꯒꯤ ꯃꯐꯝꯗ ꯂꯥꯜꯂꯦ꯫ ꯏꯄꯥ ꯂꯥꯜꯂꯦꯅꯦ, ꯏꯄꯥꯒꯤ ꯏꯕꯨꯡꯉꯣ꯫ ꯏꯆꯥꯅ ꯌꯨꯝꯁꯤꯗ ꯂꯩꯇꯕꯗ ꯃꯃꯥ ꯃꯄꯥ ꯑꯣꯏꯕ ꯑꯩꯈꯣꯏꯗꯤ, ꯑꯩꯈꯣꯏꯗꯪ ꯌꯨꯝꯁꯤꯗ ꯂꯩꯍꯧꯕꯗ ꯏꯄꯥꯒꯤ ꯋꯥꯈꯜꯁꯦ ꯄꯨꯕ ꯊꯥꯡꯕ ꯉꯝꯗꯅ ꯋꯥꯏꯅꯦꯍꯦ꯫ ꯏꯄꯥꯅꯦ, ꯏꯄꯥ, ꯏꯆꯥꯒꯤ ꯑꯅꯤꯡꯕ ꯑꯄꯥꯝꯕꯗ ꯏꯄꯥ ꯌꯦꯠꯂꯔꯣꯏ꯫ ꯏꯆꯥꯅ ꯇꯧꯕ ꯈꯨꯗꯤꯡ ꯏꯄꯥ ꯌꯥꯔꯒꯦ꯫ ꯑꯗꯨꯕꯨ ꯅꯪ ꯌꯨꯝꯁꯤꯗꯗꯤ ꯅꯨꯡꯇꯤꯒꯤ ꯂꯦꯡꯗꯅ ꯂꯩꯌꯨ꯫ ꯅꯃꯥꯅ ꯅꯨꯡꯇꯤꯒꯤ ꯀꯞꯄ ꯏꯄꯥ ꯌꯦꯡꯕ ꯉꯝꯗꯦꯅꯦꯍꯦ, ꯏꯄꯥꯒꯤ ꯏꯕꯨꯡꯉꯣ꯫" ꯆꯨꯝꯂꯦꯟ ꯃꯄꯥꯅ ꯑꯗꯨꯝꯅ ꯍꯦꯛ ꯍꯥꯏꯔꯛꯄꯗꯣ ꯃꯊ꯭ꯋꯥꯏ ꯅꯨꯡꯉꯥꯏꯇꯦ, ꯃꯄꯨꯛꯅꯤꯡ ꯅꯨꯡꯁꯤ꯫ ꯑꯗꯨꯕꯨ ꯄꯨꯝꯅꯃꯛ ꯐꯥꯖꯤꯜꯂꯒ ꯃꯄꯥꯔꯣꯝꯗ ꯌꯦꯡꯈꯠꯂꯛꯏ꯫ "ꯍꯥꯏꯒꯗꯕ ꯂꯣꯏꯔꯕꯣ? ꯑꯩ ꯆꯠꯈꯤꯕ ꯌꯥꯔꯗ꯭ꯔꯣ?" ꯃꯃꯥꯗ ꯑꯃꯨꯛ ꯑꯣꯟꯁꯤꯟꯗꯨꯅ ꯌꯦꯡꯂꯛꯏ꯫ ꯍꯧꯖꯤꯛꯁꯨ ꯔꯤꯇꯥ ꯃꯁꯥꯕꯨ ꯅꯨꯡꯉꯥꯏꯇꯅ ꯊꯃꯣꯏ ꯁꯣꯛꯅ ꯌꯦꯡꯂꯤ꯫ "ꯏꯃꯥ, ꯅꯆꯥ ꯌꯨꯝꯁꯤꯗ ꯂꯦꯡꯗꯅ ꯂꯩꯒꯅꯤ꯫ ꯏꯃꯥ, ꯅꯪ ꯀꯩꯒꯤ ꯀꯞꯄꯤꯅꯣ? ꯑꯩꯅ ꯌꯨꯝꯁꯤꯗ ꯂꯩꯇ꯭ꯔꯕꯁꯨ ꯏꯃꯥꯅ ꯑꯩꯕꯨ ꯎꯅꯤꯡꯕ ꯃꯇꯝꯗ ꯎꯕ ꯐꯪꯂꯤꯕꯁꯤꯗꯤ꯫ ꯑꯗꯨꯅ ꯏꯃꯥ, ꯅꯪ ꯍꯦꯟꯖꯤꯟꯕ ꯋꯥꯈꯜ ꯈꯟꯒꯅꯨ꯫ ꯅꯆꯥꯒꯤꯗꯤ ꯎꯖꯅꯤꯡꯕ ꯃꯇꯝꯗ ꯑꯃꯨꯛꯇ ꯐꯥꯎꯕ ꯎꯖꯒꯦ ꯐꯪꯗ꯭ꯔꯕ ꯃꯍꯥꯛꯇꯣ ꯎꯅꯤꯡ ꯎꯅꯤꯡ ꯃꯃꯤ ꯐꯥꯎꯕ ꯎꯖꯕ ꯐꯪꯗ ꯋꯥꯅ ꯈꯥꯡꯂꯤꯕꯅꯤ꯫" ꯁꯤ ꯍꯥꯏꯔꯒ ꯆꯨꯝꯂꯦꯟ ꯄꯦꯛꯀꯠꯇꯨꯅ ꯂꯩꯔꯤꯕ ꯄꯤꯌꯥꯝꯗꯨ ꯑꯃꯨꯛꯇ ꯄꯨꯂꯞ ꯁꯤꯟꯊꯍꯜꯂꯤ꯫ ꯑꯗꯨꯒ, "ꯑꯩ ꯆꯠꯂꯨꯈꯤꯒꯦ ꯏꯃꯥ, ꯐꯖꯅ ꯂꯩꯌꯨ꯫" ꯁꯤ ꯍꯥꯏꯔꯒ ꯃꯃꯥꯅ ꯉꯥꯡꯕ ꯅꯪꯗ꯭ꯔꯤꯉꯩ ꯆꯨꯝꯂꯦꯟ ꯊꯣꯛꯈꯤ꯫ ꯃꯃꯥꯅ, "ꯃꯅꯝꯗ ꯑꯣꯏꯔꯕꯁꯨ ꯅꯝꯕꯤꯍꯧꯒꯦ ꯇꯧꯕꯅꯤ꯫ ꯏꯆꯥꯁꯦ ꯑꯁꯨꯝꯅ ꯁꯨꯝ ꯂꯦꯟꯈꯤꯗꯣꯔꯕ ꯇꯧꯔꯤꯁꯤꯕꯣ? ꯏꯆꯥꯒꯤ ꯏꯁꯨ ꯏꯃꯧ ꯀꯥꯏꯗꯣ ꯍꯦꯛ ꯎꯕ ꯐꯪꯗꯅ ꯃꯥꯡꯒꯗꯧꯔꯤꯕ꯭ꯔꯣ ꯑꯩꯒꯤ ꯏꯆꯥꯁꯤꯕꯣ?" "ꯑꯩ, ꯃꯃꯥ, ꯅꯪ ꯀꯩꯁꯨ ꯍꯦꯟꯅ ꯈꯜꯂꯨꯔꯅꯨ꯫ ꯅꯪ ꯑꯩꯒꯤ ꯂꯥꯏꯕꯛꯇꯅꯦ ꯑꯁꯨꯝꯅ ꯊꯣꯛꯂꯣ ꯍꯥꯏꯅ ꯇꯝꯂꯝꯂꯕꯅꯤ꯫ ꯈꯥꯡꯉꯁꯤ, ꯈꯥꯡꯕ ꯇꯥꯕꯅꯤꯅꯦ꯫" "ꯑꯩꯗꯤ ꯌꯥꯔꯣꯏ ꯃꯈꯣꯏ ꯕꯕꯥ, ꯏꯆꯥ ꯃꯥꯡꯕ ꯌꯥꯔꯣꯏ꯫ ꯏꯆꯥ ꯃꯇꯣꯝꯇꯅꯤ꯫ ꯑꯩꯒꯤ ꯏꯆꯥ ꯃꯥꯡꯍꯟꯕꯤꯒꯅꯨ, ꯏꯆꯥ ꯃꯥꯡꯍꯟꯕꯤꯒꯅꯨ꯫" ꯁꯤ ꯍꯥꯏꯔꯒ ꯃꯃꯥꯗꯨꯁꯨ ꯀꯞꯆꯔꯤ꯫